ꯃꯄꯨꯒꯤꯅꯦ ꯍꯥꯏꯇꯥꯔꯦꯀꯣ꯫ ꯑꯁꯤ ꯑꯩ ꯁꯥꯎꯒꯅꯤ ꯄꯥꯄꯤ ꯄꯤꯅꯤ꯫ ꯑꯩ ꯁꯥꯎꯒꯅꯦꯅ ꯄꯥꯄꯤꯗ ꯄꯤꯔꯤꯅꯦꯕꯀꯣ꯫ ꯑꯗꯣ ꯃꯥꯒꯤ ꯉꯁꯤ ꯆꯍꯤ 2 ꯁꯨꯕꯅꯤ꯫ ꯑꯗꯣ ꯍꯥꯏꯗꯤ ꯑꯩꯈꯣꯏꯁꯨ ꯌꯥꯝꯅ ꯗꯥꯎꯁꯦ ꯆꯥꯟꯅꯕ ꯍꯥꯏꯇꯥꯔꯦꯀꯣ꯫ ꯉꯁꯤꯁꯦ ꯄꯣꯏꯔꯩꯒꯤ ꯕꯥꯔꯗꯦ ꯌꯥꯎ ꯐꯪꯕꯗꯣ꯫ ꯃꯥꯁꯦ ꯐ꯭ꯔꯤꯡ ꯐ꯭ꯔꯤꯡ ꯆꯣꯡ ꯂꯩ, ꯃꯥꯏ ꯐ꯭ꯔꯦꯟ ꯁꯔꯀꯜ ꯃꯌꯥꯝ ꯂꯥꯛꯇ꯫ ꯏꯆꯟ, ꯑꯝꯇ ꯐꯝꯃꯨ꯫ ꯎꯗ꯭ꯔꯦ꯫ ꯂꯥꯛꯃꯤꯟꯅꯕ ꯀꯩꯅꯣ ꯏꯕꯨꯡꯗꯣ ꯑꯣꯏꯗꯣꯏꯅꯦ꯫ ꯃꯌꯥꯝ, ꯉꯁꯤꯁꯦ ꯃꯦꯒꯤ ꯗꯦꯠ 25 ꯀꯣ, ꯏꯆꯥ ꯄꯣꯏꯔꯩꯒꯤ ꯕꯥꯔꯗꯦꯅꯤ꯫ ꯑꯗꯣ ꯏꯆꯥ ꯄꯣꯏꯔꯩꯁꯦ ꯀꯅꯥꯅꯣ ꯍꯥꯏꯕꯗ, ꯑꯩꯅ ꯉꯁꯤ ꯀꯛꯆꯤꯡꯗ ꯂꯩꯔꯤꯕ ꯌꯨꯝꯁꯦ, ꯑꯗꯨꯒꯤ ꯃꯃꯥꯒꯤ ꯃꯁꯨ ꯑꯣꯏꯗꯣꯏꯅꯦꯕꯀꯣ꯫ ꯍꯥꯏꯕꯗꯤ ꯏꯆꯟ ꯕꯤꯖꯤꯌꯥꯒꯤ ꯍꯦꯛ ꯄꯣꯛꯃꯤꯟꯅꯕ ꯃꯅꯥꯎꯅꯨꯄꯤ ꯔꯣꯖꯤꯅꯥꯒꯤ ꯏꯆꯥ ꯑꯣꯏꯗꯣꯏꯅꯦꯕ꯫ ꯑꯗꯣ ꯑꯩꯒ ꯒꯥꯔꯤꯗ ꯇꯣꯏꯅ ꯆꯠꯃꯤꯟꯅꯕ ꯏꯅꯥꯎ ꯁꯨꯔꯖ, ꯃꯥꯅ ꯑꯩꯈꯣꯏ ꯏꯆꯟ ꯂꯧꯕꯅꯦꯕ꯫ ꯃꯥ ꯌꯨꯝꯅ ꯊꯧꯕꯥꯜ ꯋꯥꯡꯈꯦꯝꯗꯒꯤꯅꯤ꯫ ꯑꯗꯨꯒ ꯉꯁꯤꯁꯦ ꯌꯥꯝꯅ ꯏꯁꯄꯤꯁꯦꯜ ꯅꯨꯃꯤꯠꯅꯤ ꯍꯥꯏꯕ ꯇꯥꯔꯦ꯫ ꯏꯆꯥꯒꯤ ꯕꯥꯔꯗꯦꯁꯦ ꯊꯑꯣꯏꯅ ꯑꯦꯇꯦꯟ ꯇꯧꯅꯕ ꯑꯩꯁꯨ ꯀꯥꯏꯗ ꯑꯝꯇ ꯊꯣꯛꯇꯦ, ꯉꯔꯥꯡꯗꯒꯤ ꯊꯣꯛꯇꯦꯕ꯫ ꯍꯥꯏꯗꯤ ꯅꯨꯃꯤꯠ ꯑꯅꯤꯔꯛ ꯁꯨꯕꯅꯤ ꯍꯥꯏꯇꯥꯔꯦ, ꯁꯦꯀꯦꯟ꯫ ꯁꯤꯕꯥꯅꯟꯁꯨ ꯑꯩꯈꯣꯏ ꯂꯣꯏ ꯌꯥꯎꯔꯦ꯫ ꯑꯗꯣ ꯗꯦꯀꯣꯔꯦꯁꯟ ꯂꯣꯏꯔꯦ꯫ ꯑꯗꯨꯒ ꯃꯊꯪ ꯇꯥꯕ ꯑꯩꯈꯣꯏ ꯀꯦꯛ ꯅꯨꯡ ꯄꯨꯊꯣꯛꯑꯒ ꯂꯣꯏ ꯎꯠꯆꯔꯛꯀꯦ꯫ ꯃꯌꯥꯝ ꯑꯩꯈꯣꯏ ꯚꯤꯗꯤꯑꯣ ꯅꯝꯃꯤ, ꯚꯤꯗꯤꯑꯣ ꯅꯝꯃꯤꯗꯣ꯫ ꯑꯩ ꯌꯥꯎꯔꯛꯀꯅꯤ꯫ ꯚꯤꯗꯤꯑꯣ ꯅꯝꯃꯤꯗꯣ꯫ ꯚꯤꯗꯤꯑꯣ ꯅꯝꯃꯤꯗꯣ꯫ Video, video, video. ꯍꯥꯏ ꯇꯧ꯫ ꯁꯣꯝꯗ ꯍꯥꯏ ꯇꯧꯔꯣ, ꯁꯣꯝꯗ ꯍꯥꯏ ꯇꯧꯔꯣ, ꯁꯣꯝꯗ ꯍꯥꯏ ꯇꯧꯔꯣ꯫ ꯍꯥꯏ ꯇꯧ꯫ ꯇꯣꯏꯕ, ꯇꯨ ꯁꯤꯗ ꯍꯥꯏ ꯇꯧꯈ꯭ꯔꯣ꯫ ꯑꯗꯨ ꯁꯣꯝꯗ ꯃꯄꯥꯟ ꯂꯝꯗ ꯗꯦꯗꯤ, ꯗꯦꯗꯤ ꯑꯝꯇ ꯍꯥꯏ ꯑꯝꯇ꯫ ꯍꯥꯏ꯫ ꯑꯁꯤ ꯄꯣꯏꯔꯩꯒꯤ ꯃꯄꯣꯛ ꯅꯨꯃꯤꯠꯅꯤ ꯍꯥꯏꯇꯥꯔꯦꯀꯣ꯫ ꯑꯁꯤ ꯑꯩ ꯁꯥꯎꯒꯅꯤ ꯄꯥꯄꯤ ꯄꯤꯅꯤ꯫ ꯍꯦ꯫ ꯑꯩ ꯁꯥꯎꯒꯅꯦꯅ ꯄꯥꯄꯤꯗ ꯄꯤꯔꯤꯅꯦꯕꯀꯣ꯫ ꯑꯗꯣ ꯃꯥꯒꯤ ꯉꯁꯤ ꯆꯍꯤ 2 ꯁꯨꯕꯅꯤ꯫ ꯑꯗꯨ ꯍꯥꯏꯗꯤ ꯑꯩꯈꯣꯏꯁꯨ ꯌꯥꯝꯅ ꯗꯥꯎ ꯆꯥꯟꯅꯕ ꯍꯥꯏꯇꯥꯔꯦꯀꯣ꯫ ꯉꯁꯤꯁꯦ ꯄꯣꯏꯔꯩꯒꯤ ꯕꯥꯔꯗꯦ ꯌꯥꯎ ꯐꯪꯕꯁꯦ꯫ ꯃꯥꯁꯦ ꯐ꯭ꯔꯤꯡ ꯐ꯭ꯔꯤꯡ ꯆꯣꯡ ꯂꯩ, ꯃꯥꯏ ꯐ꯭ꯔꯦꯟ ꯁꯔꯀꯜ ꯃꯌꯥꯝ ꯂꯥꯛꯇ꯫ ꯑꯗꯣ ꯑꯩꯅ ꯍꯥꯏꯒꯗꯕꯗꯤ ꯑꯩꯈꯣꯏꯒꯤ ꯅꯨꯡꯁꯤꯔꯕ ꯕ꯭ꯔꯗꯔ ꯁꯨꯔꯖꯀꯤ ꯑꯉꯥꯡ ꯉꯁꯤ ꯕꯥꯔꯗꯦ ꯂꯥꯛꯄꯁꯦ ꯆꯍꯤ 2 ꯁꯨꯕꯩꯀꯣ꯫ ꯑꯩꯅ ꯋꯤꯁ ꯄꯤꯔꯤ ꯄꯣꯏꯔꯩꯒ ꯃꯣꯏꯅꯤ ꯑꯗꯨ ꯁꯤꯕꯥꯟꯒ ꯑꯩꯈꯣꯏꯅꯤ ꯆꯠꯂꯝꯗꯥꯏ ꯌꯧꯁꯤꯜꯂꯦ꯫ ꯑꯗꯣ ꯉꯁꯤ ꯄꯥꯔꯇꯤꯗꯤ ꯈꯔ ꯐꯖꯅ ꯄꯤꯖꯧꯀꯣ꯫ ꯑꯩ ꯅꯣꯏ ꯅꯣꯏꯗꯕ ꯃꯥꯕꯨꯗꯤ ꯈꯔ ꯅꯣꯏꯍꯜꯂ ꯊꯥꯁꯦ꯫ ꯅꯪꯒꯤꯅꯦ ꯑꯩꯅ ꯍꯥꯏꯁꯦꯀꯣ꯫ ꯃꯥꯗꯤ ꯑꯗꯨꯝ ꯅꯣꯏꯍꯟ ꯊꯝꯃꯤꯗꯨꯅꯦ꯫ ꯀꯦꯛ ꯀꯛꯇꯅ ꯍꯧꯖꯤꯛ ꯀꯦꯛꯁꯦ ꯑꯩꯈꯣꯏꯅ ꯋꯥꯡꯖꯤꯡꯗꯩ ꯂꯧꯕꯅꯦꯀꯣ꯫ ꯋꯥꯡꯖꯤꯡꯗꯒꯤ ꯕ꯭ꯔꯗꯔ ꯑꯃ ꯂꯩ, ꯁꯨꯔ ꯀꯧꯕ, ꯃꯥꯒꯤ ꯃꯤꯁꯦꯁꯅ ꯁꯦꯝꯃꯦ ꯍꯥꯏꯇꯥꯔꯦꯀꯣ, ꯏꯆꯟꯅ꯫ ꯑꯗꯣ ꯏꯆꯟꯒꯤꯁꯨ ꯑꯩ ꯗꯤꯇꯦꯜꯁ ꯊꯣꯛꯍꯜꯂꯝꯒꯅꯤ꯫ ꯀꯦꯛ ꯌꯥꯝ ꯐꯖꯅ ꯁꯦꯝꯃꯦ, ꯃꯃꯜꯁꯨ ꯍꯣꯡꯉꯦ, ꯑꯗꯨꯒ ꯍꯥꯎꯁꯨ ꯌꯥꯝ ꯍꯥꯎꯋꯦ ꯍꯥꯏꯇꯥꯔꯦ꯫ ꯑꯗꯣ thank you so much brother ꯁꯨꯔꯒ ꯏꯆꯟꯕꯨ ꯑꯩ ꯄ꯭ꯔꯣꯃꯣꯠ ꯇꯧꯖꯒꯦ ꯅꯣꯏꯒꯤ ꯀꯦꯛꯁꯤꯁꯨ꯫ ꯀꯦꯛꯀꯤ ꯗꯤꯖꯥꯏꯟꯁꯨ ꯁꯤꯕꯥꯟꯗ ꯎꯠꯂꯛꯀꯦ ꯍꯥꯏꯇꯥꯔꯦ꯫ ꯑꯗꯣ ꯑꯩꯈꯣꯏ ꯍꯧꯖꯤꯛ ꯀꯦꯛ ꯀꯛꯇꯣꯔꯦ, ꯑꯉꯥꯡꯈꯩ ꯂꯣꯏ ꯂꯥꯛꯅꯔꯦ꯫ ꯗꯤꯁꯤꯌꯥꯁꯨ ꯑꯥꯗ ꯐꯝ ꯂꯩꯈ꯭ꯔꯦ꯫ ꯃꯥꯒꯤ ꯍꯦꯛ ꯄꯣꯛꯃꯤꯟꯅꯕ ꯃꯅꯥꯎꯅꯨꯄꯤꯒꯤ ꯃꯆꯥꯅꯤ ꯍꯥꯏꯇꯥꯔꯦ꯫ ꯃꯌꯥꯝ ꯂꯣꯏ ꯂꯥꯛꯅꯔꯦ ꯀꯛꯆꯤꯡꯒꯤ ꯄꯥꯔꯇꯤ꯫ ꯑꯗ ꯑꯩꯒ ꯁꯤꯕꯥꯅꯟ ꯈꯛꯇꯅꯤ ꯑꯥꯎꯠꯗꯣꯔ꯫ ꯑꯗꯨꯝ ꯐꯝꯖꯜꯂꯣ꯫ ꯐꯝꯃꯣ, ꯀꯩꯁꯨ ꯀꯥꯏꯗꯦ꯫ ꯂꯧꯊꯣꯛꯑꯒꯦ ꯍꯥꯏꯗꯤ꯫ ꯃꯥꯒꯤ ꯁꯦꯟꯗꯜ ꯂꯧꯊꯣꯛꯑꯣ ꯍꯥꯏꯌꯦ꯫ ꯃꯌꯥꯝ ꯄꯣꯏꯔꯩꯒꯤ ꯀꯦꯛ ꯑꯗꯣ ꯁꯤꯗ ꯂꯩꯔꯦ꯫ ꯌꯥꯝ ꯐꯖꯩ꯫ ꯄꯣꯏꯔꯩꯅ ꯐꯨꯠꯕꯣꯜ ꯄꯥꯝꯕꯅꯤꯅ ꯐꯨꯠꯕꯣꯜꯒꯤ ꯃꯑꯣꯡꯗ ꯗꯤꯖꯥꯏꯟꯁꯦ ꯌꯥꯝ ꯐꯖꯅ ꯑꯩꯈꯣꯏ ꯏꯆꯟ ꯔꯣꯖꯤꯅꯥꯅ ꯄꯤꯕꯒꯤ ꯃꯇꯨꯡ ꯏꯟꯅ ꯆꯞ ꯆꯥꯅ ꯁꯦꯝꯃꯦ ꯍꯥꯏꯕ ꯇꯥꯔꯦ꯫ ꯃꯌꯥꯝꯁꯨ ꯀꯦꯛꯁꯦ ꯄꯥꯝꯕꯤꯔꯒꯗꯤ ꯑꯩꯈꯣꯏꯒꯤ ꯋꯥꯡꯖꯤꯡꯗꯒꯤꯅꯤ, ꯏꯅꯥꯎꯁꯨꯒꯤ ꯋꯥꯏꯐꯅ ꯁꯥꯕꯅꯤ꯫ ꯏꯆꯟꯅ ꯌꯥꯝ ꯐꯖꯅ ꯁꯥꯕꯤꯔꯤ ꯍꯥꯏꯇꯥꯔꯦ꯫ ꯄ꯭ꯔꯥꯏꯁꯁꯨ ꯌꯥꯝ ꯔꯤꯖꯅꯦꯕꯜ ꯑꯣꯏꯕꯅꯤ ꯃꯌꯥꯝ꯫ ꯑꯩ ꯁꯤꯗꯩꯁꯤꯒ ꯃꯣꯏꯒꯤ ꯀꯣꯟꯇꯦꯛ ꯗꯤꯇꯦꯜꯁꯇꯣ ꯊꯣꯛꯍꯟꯖꯔꯝꯒꯦ꯫ ꯃꯌꯥꯝꯁꯨ ꯀꯟꯇꯦꯛ ꯇꯧꯕꯤꯕ ꯌꯥꯅꯤ꯫ ꯆꯪꯕ ꯉꯝꯗ꯭ꯔꯦ ꯉꯁꯤ꯫ ꯉꯁꯤꯗꯤ ꯑꯣꯟꯂꯤ ꯅꯪ ꯈꯛꯇꯅꯤ ꯆꯪꯕꯩ ꯄꯥꯔꯃꯤꯁꯟ꯫ ꯁꯦꯡꯉꯦ꯫ ꯄꯣꯏꯔꯩ꯫ ꯅꯣꯏ ꯅꯝꯇꯥ, ꯅꯣꯏ ꯅꯃꯥꯏ ꯅꯝꯇꯥ꯫ ꯑꯗꯨ ꯂꯨꯝꯅꯤꯡꯉ꯫ ꯄꯣꯏꯔꯩ꯫ ꯌꯥꯔꯦ, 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 ꯁꯤꯌꯥ, ꯁꯤꯌꯥ, ꯁꯤꯌꯥ꯫ ꯄꯣꯏꯔꯩ꯫ ꯀꯦꯛ, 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 ꯄꯣꯏꯔꯩ, ꯀꯦꯛ꯫ ꯌꯥꯝ ꯌꯦꯡꯉꯦ ꯍꯥꯏꯌꯣ꯫ ꯊꯣꯏꯕꯁꯦ ꯌꯦꯡꯉꯣ꯫ ꯄꯣꯏꯔꯩ꯫ ꯐꯨ ꯀꯥꯝꯃꯣ, ꯐꯨ, ꯐꯨ, ꯐꯨ꯫ ꯁꯦ, ꯁꯦ, ꯐꯨ ꯀꯥꯝꯃꯣ, ꯁꯦ꯫ ꯐꯨ ꯀꯥꯝꯃꯣ, ꯁꯦ꯫ ꯃꯌꯥꯝ ꯍꯥꯏꯔꯣ꯫ ꯍꯥꯟꯅ ꯀꯥꯝꯃꯣ, ꯍꯥꯟꯅ ꯀꯥꯝꯃꯣ꯫ ꯕꯣꯕꯣꯛꯇ ꯏꯜꯍꯜꯂꯣ, ꯕꯣꯕꯣꯛ ꯆꯪꯕꯤꯔꯣ꯫ ꯆꯪꯉꯨꯔꯁꯨ꯫ ꯀꯩꯗꯧꯔꯤ? ꯃꯄꯥꯟꯗ ꯂꯦꯞꯄꯨꯔꯣ꯫ ꯆꯣ꯫ ꯑꯁ, ꯃꯌꯥꯡ ꯀꯪꯅꯕ ꯑꯦꯗꯤꯇꯤꯡ ꯂꯩ ꯁꯦꯝꯕꯤꯒꯦ꯫ ꯃꯌꯥꯡ ꯀꯪꯅꯕ꯫ ꯄꯄꯥꯅ ꯏꯜꯂꯣ, ꯄꯄꯥꯅ꯫ ꯌꯦ꯫ ꯃꯃꯥꯗ ꯑꯃꯨꯛ꯫ ꯑꯣꯏ! ꯃꯆꯥꯅꯒ ꯆꯥꯁꯤꯜꯂꯦ꯫ ꯆꯥꯎ꯫ ꯕꯣꯕꯣꯛ, ꯕꯣꯕꯣꯛꯇꯤ, ꯕꯣꯕꯣꯛ꯫ ꯕꯣꯕꯣꯛꯇꯤ ꯆꯥꯎ ꯍꯥꯏꯕ, ꯆꯥꯎ꯫ ꯃꯥ ꯏꯜꯂꯛꯀꯅꯤ꯫ ꯌꯥꯔꯦ, ꯌꯥꯔꯦ, ꯑꯇꯩ ꯀꯛꯑꯒ ꯑꯗꯨꯝ ꯆꯥꯎ ꯍꯥꯏꯌꯣ꯫ ꯑꯦ, ꯊꯝꯃꯦ꯫ ꯑꯩ ꯚꯤꯗꯤꯑꯣ ꯐꯖꯅ ꯅꯝꯃꯤ, ꯆꯥꯒꯅꯤ꯫ ꯌꯥꯔꯦ꯫ ꯑꯩ ꯐꯛꯇꯤ ꯑꯝꯇ ꯂꯧ꯫ ꯃꯕꯣꯛ ꯌꯥꯝ ꯄꯨꯠꯇꯨꯅ ꯑꯃꯨꯛ ꯊꯝꯈ꯭ꯔꯦ꯫ ꯅꯅꯥꯎꯆꯥꯗꯣ, ꯅꯅꯥꯎꯆꯥꯗꯣ, ꯅꯅꯥꯎꯆꯥꯗꯣ꯫ ꯉꯥꯏꯈꯣ, ꯃꯄꯨ, ꯉꯥꯏꯈꯣ꯫ ꯃꯥ ꯆꯥꯔꯦ꯫ ꯁꯦ, ꯁꯦ, ꯁꯦ꯫ ꯒ꯭ꯔꯤꯟ ꯑꯣꯏꯔꯦ, ꯒ꯭ꯔꯤꯟ꯫ ꯌꯥꯏ, ꯌꯥꯏ, ꯌꯥꯏ꯫ ꯌꯥꯗꯦ꯫ ꯑꯁ, ꯒꯤꯐ ꯌꯥꯝ ꯐꯪꯉꯦ꯫ ꯄꯣꯏꯔꯩ ꯒꯤꯐ ꯌꯥꯝ ꯐꯪꯉꯦ꯫ ꯑꯁ, ꯑꯁ, ꯑꯁ꯫ ꯏꯆꯥ ꯄꯣꯏꯔꯩꯁꯤꯒ ꯒꯤꯐ ꯌꯥꯝ ꯐꯪꯉꯦ꯫ ꯌꯥꯝ ꯍꯟꯗꯛ ꯒꯤꯐ ꯃꯌꯥꯝ꯫ ꯕꯤꯖꯌꯥꯒꯤ ꯃꯄꯥ ꯈ꯭ꯋꯥꯏ ꯑꯇꯣꯝꯕ ꯑꯕꯨꯡꯉꯣ꯫ ꯃꯥꯃꯣꯗ ꯏꯜꯂꯣ꯫ ꯅꯥꯎꯆꯥ, ꯁꯤ ꯂꯥꯎ, ꯁꯤ ꯂꯥꯎ꯫ ꯈ꯭ꯋꯥꯏ ꯃꯔꯨ ꯑꯣꯏꯕ ꯍꯧꯖꯤꯛ ꯁꯤꯕꯥꯅꯟ ꯆꯪꯗꯣꯔꯦ, ꯑꯉꯥꯡ ꯀꯦꯛ ꯏꯟꯕꯤꯕ꯫ ꯆꯪꯉꯣ, ꯆꯪꯉꯣ, ꯆꯪꯉꯣ꯫ ꯀꯦꯃꯦꯔꯥꯃꯦꯟ ꯉꯁꯤꯗꯤ ꯐꯖꯅ ꯊꯣꯛꯑꯕꯅꯤ ꯃꯌꯥꯝ꯫ ꯃꯥꯏ ꯃꯈꯨꯠꯀꯤ ꯈꯦꯂꯥꯅꯤ ꯑꯩ ꯚꯤꯗꯤꯑꯣꯁꯦ꯫ ꯏꯃꯥ ꯁꯤꯕꯥꯅꯟ ꯆꯪꯉꯛꯏꯕꯅꯤꯀꯣ ꯃꯌꯥꯝ꯫ ꯁꯤꯕꯥꯅꯟ꯫ ꯄꯤꯒꯦ, ꯄꯤꯒꯦ, ꯍꯣꯠꯄꯤꯒꯦ, ꯍꯣꯠꯄꯤꯒꯦ, ꯄꯤꯒꯦ꯫ ꯀꯋꯥꯒꯤ ꯅꯍꯥꯟ ꯕꯥꯔꯗꯦ ꯆꯠꯂꯝꯕ ꯏꯅꯥꯎꯒ ꯏꯆꯟꯒꯁꯨ ꯂꯥꯛꯏ, ꯏꯟꯗꯣꯆꯥꯒꯤ ꯃꯆꯥꯅꯤ꯫ ꯆꯍꯤ ꯄꯤꯛꯆꯔꯁꯨ ꯄꯣꯏꯔꯩꯒꯤꯗꯤ ꯏꯟꯗꯣꯆꯥ ꯊꯣꯛꯏ ꯍꯥꯏꯇꯥꯔꯦꯀꯣ꯫ ꯑꯩꯈꯣꯏꯁꯨ ꯏꯟꯗꯣꯆꯥꯒꯤ ꯃꯆꯥꯅꯨꯄꯤꯅꯤ, ꯑꯗꯨꯅ ꯏꯆꯟꯅꯨꯄꯤ꯫ ꯑꯁꯣꯝꯗꯅ ꯑꯕꯨꯡꯉꯣ ꯂꯩꯁꯤꯅ ꯏꯅꯥꯎꯅꯤꯄꯥ꯫ ꯃꯥꯃꯣꯗ, ꯃꯥꯃꯣ ꯁꯤꯕꯥ ꯑꯃꯨꯛ꯫ ꯍꯧꯖꯤꯛ ꯁꯤꯕꯥꯅꯟ ꯑꯃꯨꯛ ꯏꯟꯕ ꯆꯪꯈ꯭ꯔꯦ꯫ ꯏꯆꯟ, ꯑꯝꯇ ꯐꯝꯃꯨ, ꯎꯗ꯭ꯔꯦ꯫ ꯏꯆꯤꯟ ꯏꯅꯥꯎꯒ ꯂꯥꯛꯃꯤꯟꯅꯕ ꯀꯩꯅꯣ ꯏꯕꯨꯡꯗꯣ ꯑꯣꯏꯗꯣꯏꯅꯦ꯫ ꯁꯤꯕꯥꯅꯟ꯫ ꯍꯣꯏ, ꯍꯣꯏ꯫ ꯐꯨꯏꯌꯦ, ꯐꯨꯏꯌꯦ꯫